ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ. ꯆꯦꯅꯦꯜ ꯑꯁꯤꯕꯨ ꯅꯨꯡꯁꯤꯕꯤꯔꯕꯗꯤ ꯋꯥꯔꯤ ꯈꯛ ꯇꯥꯔꯒ ꯊꯣꯛꯄꯤꯈꯤ. ꯑꯗꯣꯝꯒꯤ ꯃꯃꯜ ꯌꯥꯝꯂꯕ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯂꯥꯎꯅ ꯑꯃꯨꯛꯇꯪ ꯅꯝꯕꯤꯔꯛ. ꯊꯥꯏꯅ ꯌꯥꯝꯅ ꯉꯜꯂꯤꯉꯩ ꯃꯇꯝ ꯑꯃꯗ ꯊꯥꯡꯃꯩ ꯀꯧꯕ ꯈꯨꯡꯒꯪ ꯑꯃꯈꯛ ꯂꯩꯔꯝꯃꯤ. ꯈꯨꯡꯒꯪ ꯑꯁꯤ ꯌꯦꯡꯕꯗ ꯄꯨꯛꯅꯤꯡ ꯍꯨꯅ ꯅꯤꯡꯊꯤꯖꯩ. ꯆꯕꯨꯟ ꯍꯧꯔꯤꯕ ꯋꯥꯈꯣꯡꯁꯤꯡ ꯑꯃꯅ ꯑꯃꯗ ꯃꯥꯒꯤ ꯑꯣꯏꯕ ꯃꯆꯠꯇ ꯆꯤꯔꯣꯜ ꯇꯧꯅꯔꯦ. ꯆꯦꯟꯊꯔꯤꯕ ꯇꯨꯔꯦꯜ ꯏꯔꯩ ꯃꯈꯣꯏꯁꯤꯡꯁꯨ ꯃꯥꯒꯤ ꯑꯔꯤꯕ ꯃꯅꯥꯠꯀꯤ ꯑꯣꯏꯕ ꯏꯁꯩ ꯁꯩꯍꯦꯛ ꯀꯌꯥꯕꯨ ꯅꯤꯡꯊꯤꯖꯅ ꯁꯩꯕꯥꯜꯂꯕꯒꯨꯝ ꯉꯪꯂꯗꯨꯅ ꯃꯥꯒꯤ ꯃꯔꯨꯞꯂꯣꯏ ꯀꯌꯥꯕꯨ ꯍꯨꯝꯗꯨꯅ ꯄꯨꯊꯅ ꯆꯦꯟꯊꯔꯤ. ꯃꯁꯤꯒ ꯏꯔꯣꯏꯅꯅ ꯌꯥꯝꯅ ꯆꯝꯖꯕ ꯃꯔꯨꯞꯂꯣꯏ ꯑꯅꯤꯈꯛ ꯑꯃꯁꯨ ꯈꯨꯡꯒꯪ ꯑꯁꯤꯗ ꯂꯩꯔꯝꯃꯤ. ꯈꯝꯕ ꯌꯥꯝꯅ ꯋꯥꯡ ꯆꯥꯎꯏ, ꯌꯦꯡꯕꯗ ꯃꯤꯠ ꯄꯦꯟꯕ ꯍꯥꯏꯕꯗꯨ ꯑꯣꯏ. ꯃꯄꯥꯝꯕꯣꯝ ꯃꯇ꯭ꯔꯪ ꯀꯥꯏ. ꯃꯊꯕꯥꯛ ꯑꯗꯨꯅ ꯌꯦꯡꯕꯗ ꯈꯨꯜꯒꯤ ꯗꯣꯟꯖꯥꯎ ꯑꯄꯥꯛꯄꯒꯨꯝꯃꯤ. ꯑꯗꯨꯒ ꯃꯥꯒꯤ ꯈꯣꯟꯖꯦꯜ ꯑꯁꯤꯅ ꯍꯧꯕꯗ ꯈꯨꯜꯒꯤ ꯂꯥꯏꯁꯪ ꯀꯥꯡꯁꯤꯒ ꯆꯥꯡꯗꯝꯅꯕꯗ ꯃꯥꯅ ꯍꯦꯜꯂꯤ. ꯂꯣꯏꯅꯅ ꯃꯥꯅ ꯆꯠꯈꯤꯕ ꯈꯣꯡꯊꯥꯡ ꯑꯁꯤ ꯃꯥꯂꯦꯝ ꯄꯨꯝꯕꯕꯨ ꯁꯦꯝꯕꯤꯔꯤꯕ ꯏꯃꯥ ꯃꯍꯥꯛꯅ ꯃꯇꯝ ꯄꯨꯝꯕꯗ ꯈꯪꯍꯧ ꯇꯥꯍꯧꯏ ꯍꯥꯏꯕꯒꯤꯗꯃꯛ ꯊꯥꯒꯠꯂꯤꯕ ꯃꯤꯁꯛ ꯑꯃꯈꯛ. ꯏꯕꯣꯍꯜ ꯋꯥꯆꯦꯠꯇ ꯃꯤꯍꯨꯜ ꯍꯨꯜꯂꯤ ꯍꯥꯏꯅ ꯂꯩꯀꯥꯏ ꯄꯨꯝꯕ ꯁꯦꯒ꯭ꯔꯥ ꯀꯥꯏꯅ ꯃꯃꯤꯡ ꯆꯠꯂꯤꯕ ꯃꯤꯁꯛ ꯑꯃꯈꯛ. ꯉꯥꯡꯕꯗꯤ ꯊꯣꯠꯀꯅꯤ, ꯃꯦꯡꯒꯅꯤ. ꯇꯞꯂꯞ ꯏꯀꯥꯏ ꯊꯤꯒꯟꯕ ꯃꯇꯧꯒꯨꯝ ꯍꯦꯛ ꯎꯍꯟꯒꯅꯤ ꯃꯤꯌꯥꯝꯗ. ꯃꯇꯝ ꯄꯨꯝꯕꯗ ꯇꯨꯃꯤꯟ ꯂꯩꯒꯜꯂꯤ, ꯃꯣꯡ ꯍꯥꯒꯟꯗꯦ. ꯍꯨꯔꯥꯟꯕꯅ ꯍꯨꯕ ꯆꯪꯂꯛꯄꯗ ꯃꯥꯅ ꯅꯥꯀꯜꯗ ꯂꯦꯞꯂꯒ ꯂꯩꯕꯗ ꯈꯪꯕ ꯉꯝꯗ꯭ꯔꯤꯕꯅꯤ ꯍꯨꯔꯥꯟꯕ ꯑꯗꯨꯅ. ꯍꯥꯏꯅꯔꯤ ꯃꯤꯌꯥꯝꯅꯗꯤ ꯆꯥꯕꯗꯒꯤ ꯍꯦꯟꯅ ꯄꯥꯝꯖꯕ ꯑꯃꯃꯨꯛ ꯂꯩꯇ꯭ꯔꯦ ꯍꯥꯏꯅ. ꯃꯥꯒꯤ ꯑꯄꯥꯝꯕꯗꯨꯅꯤ ꯐꯣꯡꯗꯣꯛꯂꯤꯕ. ꯑꯗꯨꯕꯨ ꯈꯝꯕꯗꯤ ꯃꯗꯨ ꯅꯠꯇꯦ. ꯃꯥꯅ ꯈ꯭ꯋꯥꯏꯗꯒꯤ ꯄꯥꯝꯖꯕ ꯑꯁꯤ ꯀꯔꯤꯒꯨꯝꯕ ꯑꯃ ꯍꯦꯛꯇꯗ ꯎꯠꯊꯣꯛꯅꯕ ꯍꯣꯠꯅꯖꯍꯧꯕ ꯑꯁꯤꯅ ꯃꯥꯒꯤ ꯑꯍꯥꯟꯕ ꯄꯥꯟꯗꯝꯅꯤ. ꯃꯗꯨꯕꯨ ꯍꯦꯛ ꯎꯠꯍꯧꯗꯕꯗ ꯆꯥꯕ ꯊꯛꯄ ꯇꯨꯝꯕ ꯑꯃꯠꯇ ꯌꯥꯔꯣꯏꯗꯧꯔꯤꯕꯅꯤ. ꯑꯗꯨꯕꯨ ꯏꯕꯣꯍꯜ ꯃꯥꯅ ꯑꯃꯨꯛ ꯃꯑꯣꯡ ꯑꯃꯗ ꯄꯨꯔꯥ ꯇꯣꯉꯥꯟꯕꯤꯅꯤ. ꯁꯨꯡꯉꯥꯡ ꯉꯥꯡꯊꯣꯛꯂꯣꯏ. ꯋꯥ ꯀꯌꯥ ꯉꯥꯡꯍꯟꯗꯕ ꯃꯤꯗꯥ ꯍꯥꯏꯕꯗꯨꯅꯤ. ꯂꯣꯟ ꯊꯣꯛꯇꯕ ꯑꯣꯏꯅꯒ ꯄꯣꯛꯂꯝꯂꯕꯗꯤ ꯌꯥꯝꯅ ꯆꯥꯟꯅꯒꯗꯕ ꯃꯤꯗꯥ ꯍꯥꯏꯕꯗꯨ ꯑꯣꯏ. ꯑꯁꯨꯛꯀꯤ ꯃꯇꯤꯛ ꯋꯥꯁꯤ ꯄꯦꯠ ꯉꯥꯡꯒꯟꯗꯦ. ꯑꯗꯨꯕꯨ ꯃꯥꯒꯤ ꯄꯥꯝꯖꯕ ꯑꯃꯈꯛꯇꯤ ꯂꯩ. ꯉꯥꯡꯗꯕꯤꯗ ꯇꯨꯃꯤꯟꯅ ꯎꯪꯗꯨꯅ ꯂꯩꯔꯒ ꯋꯥꯈꯜ ꯑꯔꯣꯏꯕꯤꯗ ꯈꯟꯕ ꯑꯁꯤꯅꯤ. ꯃꯈꯣꯏ ꯑꯅꯤꯁꯤ ꯑꯁꯨꯛꯀꯤ ꯃꯇꯤꯛ ꯈꯦꯠꯅꯕ ꯃꯥꯟꯅꯗꯕ ꯍꯥꯏꯕꯗꯨ ꯑꯣꯏ. ꯑꯗꯨꯕꯨ ꯃꯈꯣꯏ ꯑꯅꯤ ꯀꯔꯤꯒꯨꯝꯕ ꯈꯔꯗꯒꯤ ꯌꯥꯝꯅ ꯆꯦꯠꯁꯤꯟꯅꯕ, ꯂꯨꯅ ꯆꯥꯟꯅꯖꯕ ꯃꯔꯨꯞ ꯑꯣꯏꯔꯝꯃꯤ. ꯅꯣꯡꯃ ꯑꯌꯨꯛ ꯑꯃꯗꯅꯤ. ꯈꯝꯕ ꯈꯨꯜꯒꯤ ꯂꯝꯄꯥꯛ ꯑꯃꯗ ꯃꯈꯨꯠ ꯅꯥꯝꯃꯅ ꯐꯧ ꯕꯣꯔꯥ ꯑꯃ ꯊꯥꯡꯒꯠꯇꯨꯅ ꯂꯦꯞꯄꯤ. ꯌꯦꯡꯉꯨ ꯇꯨ, ꯐꯧ ꯕꯣꯔꯥ 10 ꯑꯁꯦ ꯏꯇꯣꯝꯇꯅ ꯊꯥꯡꯕ ꯉꯝꯂꯤꯕ ꯃꯤꯅꯤ ꯑꯩꯁꯦ. ꯃꯁꯤꯅ ꯇꯥꯛꯄꯗꯤ ꯑꯩꯁꯦ ꯃꯤ 10ꯒꯗꯤ ꯌꯥꯝꯅ ꯂꯥꯏꯅ ꯏꯔꯥꯏ ꯂꯥꯏꯅ ꯐꯨꯅꯕ ꯉꯝꯒꯅꯤ ꯍꯥꯏꯕꯅꯤ. ꯑꯗꯨꯒ ꯑꯩꯗꯤ ꯅꯨꯡꯁꯤꯠꯇꯒꯤꯁꯨ ꯍꯦꯟꯅ ꯌꯥꯡꯅ ꯆꯦꯟꯕ ꯉꯝꯃꯤ. ꯃꯅꯥꯛ ꯑꯗꯨꯋꯥꯏꯗ ꯂꯩꯔꯤꯕ ꯈꯨꯟꯖꯥ ꯈꯔ ꯑꯗꯨꯅ ꯍꯨꯏꯁꯦꯜꯕꯨ ꯈꯣꯡꯕꯣ, ꯈꯨꯕꯥꯛꯄꯨ ꯈꯨꯕꯣ ꯍꯧꯅ ꯂꯥꯎꯁꯟꯅꯔꯛꯏ. ꯃꯈꯣꯏꯗꯤ ꯅꯨꯡꯇꯤꯒꯤ ꯈꯝꯕꯒꯤ ꯑꯁꯤꯒꯨꯝꯕ ꯃꯇꯧ ꯑꯁꯤ ꯌꯦꯡꯅꯕꯒꯤꯗꯃꯛ ꯑꯌꯨꯛ ꯈꯨꯗꯤꯡꯒꯤ ꯂꯝꯄꯥꯛ ꯑꯁꯤꯗ ꯍꯦꯛ ꯇꯣꯏꯅ ꯌꯦꯡꯕ ꯊꯑꯣꯏꯃꯛꯀꯤ ꯂꯥꯛꯅꯩ. ꯏꯕꯣꯍꯜ ꯈꯝꯕꯅ ꯀꯥꯎꯗꯨꯅ ꯍꯨꯟꯗꯣꯛꯂꯝꯂꯕ ꯈꯨꯅꯥꯠ ꯁꯦꯟꯗꯜ ꯑꯗꯨꯕꯨ ꯄꯥꯏꯔꯗꯨꯅ ꯈꯝꯕꯒꯤ ꯃꯇꯨꯡꯗ ꯂꯦꯞꯇꯨꯅ ꯇꯨꯃꯤꯟꯅ ꯂꯩ. ꯃꯔꯨ ꯈꯝꯕꯧ, ꯁꯦꯟꯗꯜ ꯀꯥꯎꯔꯝꯃꯦꯅꯦ. ꯍꯦ, ꯂꯥꯟꯃꯤꯅꯕꯨ ꯁꯦꯟꯗꯜ ꯇꯣꯡꯅꯕ꯭ꯔꯣ? ꯂꯥꯟꯃꯤꯗꯤ ꯁꯦꯟꯗꯜ ꯇꯣꯡꯗꯦ. ꯁꯦꯟꯗꯜ ꯗꯔꯀꯥꯔ ꯇꯥꯗꯦ. ꯃꯤꯀꯨꯞ ꯈꯔꯒꯤ ꯃꯇꯨꯡ ꯈꯝꯕ ꯃꯌꯥꯝꯗ ꯁꯨꯝ ꯎꯠꯅ ꯃꯇꯦꯛ ꯆꯠꯂꯒ ꯃꯤꯌꯥꯝꯗ
마기 아깐나 타오기 마타오도 마칼마칼기 모ong다 옌한바 호레 강홍대 그럼나 레름리바 캄바 쿠닝 묵상바 띵캉나마다 사비엣 라우나 네칠로 마기 홍나비 쿨기 깡시다기 헤나 호바 콘젤 쿨라오도 깐나 라오레 딜람리바 미얌 푸나막 마북 바이드나 북리 따짜바 마카이 피엔나 녹제 캄바 또로잉아로이 마콩 나마드나 lep방감나바 깐나 호나제 아두가 유리바 뚱캉나다보 삿바 깐나 락나레 단자드데 이보할 와 까리 소하이게 녹스 녹대 라우드나 아요나 해 캉리바 마타올란 미에두다 마기 달카 레트바 센다나다보 삿비살레 세 동절로 레이마 이제 능 옌나바나테 헐. 란미나 보마이 티바 홍나브로. mamit mana chejet usinduna chaina khangliba khamba tilliba miyam singaduna mangwanda hanna yenglakte matagum khalladuna sendalladabu thinjinba tapna honaje adusu yamna wana ꯑꯗꯨꯗꯤ ꯂꯥꯟꯃꯤꯅꯕꯨ ꯀꯔꯤꯒꯤ ꯁꯦꯟꯗꯜ ꯇꯣꯡꯂꯤꯕꯅꯣ? 하이. 아싱 말란미 하이비스디 마기 쿨라이도 섹신가다바니네. 낙토가다바니네. 세세. 아이 하이게 타오시. 아이기 공세. 아이기 쿨라이니. adusu yamna sathiba khulai tingkhangkasi hekta thongna phana nekhaiba ngamiba 호호. 마두고 먹니네. khamba hanagum amuk masong chap yungna phankalakuna yamna mawong mana lepkhalai hꯧ직ti tingkhangsisu mai thiba pirabani. Aina kari tauba ngami haibado. Utlagi yeng. Ai. Masigi sing patra punse. Hekta thangkalagida. ahai pundudi ihang bunine 강이다. 한갈람다기 사실 기타 떠오시다. 노이시는 바로 너무 온톡보 하이dunida. khamba aikhoise sak hana sathokibana hado malida 어이, 그이노다. 아이디 쌍미수 나타나. 싹아도디 샴샴바 슈닝다바 미나 빵사사 빵탔다고 와니네. 싹망 타바세 컴바 아이디 가야 하이나데. 세세. 이 싹이 더 하나 빵톡바 아두가 마이 하나 빡한 바하이브시나 화이득이 마루니네 있다. 하이브디 마이 하나 빡한 바하이브시나 아이기 살아완 겁니. ngarang juwan dharakna mayam changlai kaneido 예. 어디디 아이나 떠오기역 떠오라가. oho haura haudoidi hauro yengage tawroidu weragana aikhoi changage khamba lumgraba poma channa phobara amada khudom bithille aduga 아하, 떠오르다우니. 허우라다우니고. 마얌, 밑굽다네 앵비유고. 허우라다우니. 앵무또. 망드 우리바제. 세세. 쿠차, 니치는 탕갓기 앵워이. tawnuda itaw nangba ngarang ju mana oina nang thangatpaniko 이따오 낭나 아이지보. 아스. 아두디 아이니 이사사글 한마디니 낭보. khamba bora ado tapai thangat pohonare sor chaning chamang hole mamai do ngaksang ngangjile 허. 과이누시데. 슝랭랭되네. 떠오르지 영혼의 해 마세 마닝 놈다가 소이 잘락 도와라니까 시디. 레바가 프랑납신다라고 말리네. 헐. 뭐라부 다그런 말리네 시디.
ꯍꯣꯏꯅꯦ ꯏꯇꯥꯎ ꯄ꯭ꯔꯤꯊꯤ ꯏꯃꯥꯒꯤ ꯃꯍꯧꯁꯥ ꯆꯤꯡꯖꯟꯕ ꯑꯁꯤ ꯑꯣꯟꯊꯣꯛꯅ ꯀꯟꯈ꯭ꯔꯦꯗ ꯑꯩꯈꯣꯏ ꯑꯃꯅꯤ ꯆꯪꯍꯧꯔꯣ ꯅꯇꯣꯝꯇꯅꯗꯤ ꯃꯗꯨ ꯉꯝꯒꯗꯕ ꯃꯥꯟꯗ꯭ꯔꯦꯅꯦ ꯑꯣꯟꯊꯣꯛꯅ ꯀꯟꯈ꯭ꯔꯦꯗ ꯉꯝꯗꯦꯗ ꯅꯣꯏꯅꯒ ꯊꯥꯡꯕꯗ ꯁꯣꯛꯀꯗ꯭ꯔꯥ ꯀꯃꯥꯏ ꯇꯧꯕ ꯄꯣꯠꯅꯣꯗꯣ ꯑꯩꯅ ꯍꯥꯟꯅ ꯁꯨꯝ ꯌꯦꯡꯊꯣꯛꯄꯤꯕꯅꯤꯗ ꯃꯁꯤ ꯅꯣꯏꯅ ꯀꯥꯗꯤ ꯑꯣꯏꯊꯣꯛꯀꯗꯕ ꯂꯩꯇ꯭ꯔꯦ ꯌꯥꯔꯣꯏ ꯃꯁꯤ ꯅꯈ꯭ꯋꯥꯡꯒ ꯁꯣꯛ ꯂꯥꯛꯀꯅꯤꯀꯣ ꯑꯩꯅ ꯅꯈꯣꯏ ꯀꯟꯕꯤꯔꯕꯅꯤꯍꯦ ꯃꯁꯦ ꯑꯦ ꯅꯍꯥꯟꯒꯤ ꯃꯥꯡꯈ꯭ꯔꯦ ꯇꯧꯕ ꯇꯥꯈꯨꯝ ꯍꯣꯏꯒꯤ ꯌꯦꯟꯗꯨꯅꯤꯅꯦ ꯁꯤꯗꯤ ꯑꯃꯨꯛꯇ ꯐꯥꯋꯣ ꯇꯥꯈꯝꯕ ꯑꯗꯨꯝꯇ ꯐꯥꯋꯣ ꯐꯥꯕꯗꯤ ꯏꯔꯥꯏ ꯂꯥꯏꯍꯦ ꯑꯗꯨꯕꯨ ꯑꯩꯗꯤ ꯁꯥ ꯉꯥꯗꯤ ꯌꯥꯝꯅ ꯂꯨꯅ ꯇꯧꯕ ꯃꯤꯅꯤꯅꯦ ꯑꯣꯍꯣ ꯑꯗꯨꯕꯨꯕ ꯇꯥꯈꯝꯕ ꯑꯝꯇ ꯐꯥꯕꯤꯌꯣꯕ ꯍꯩꯃꯥ ꯑꯉꯥꯡꯁꯤ ꯑꯩꯅ ꯍꯥꯏꯔꯤꯁꯤ ꯒ꯭ꯌꯥꯟ ꯇꯥꯗ꯭ꯔ ꯃꯥꯜꯂꯦꯅꯦ ꯀꯩꯗꯧꯅ ꯁꯥ ꯌꯦꯟ ꯐꯥꯗꯧꯔꯤꯅꯣ ꯆꯦꯟꯖꯁꯅꯨ ꯀꯩꯗꯧꯒꯦ ꯁꯥꯟꯅꯖꯔꯤꯅꯤ ꯃꯣꯏꯁꯨ ꯉꯔꯥꯡꯁꯨ ꯏꯇꯥꯎ ꯅꯪ ꯁꯟꯅꯥꯎ ꯃꯆꯥ ꯑꯃ ꯐꯥꯅꯕ ꯍꯣꯠꯅꯕꯗ ꯄꯨꯡ 4 ꯆꯪꯈꯤꯕꯅꯤꯀꯣ ꯑꯦꯔꯥ ꯏꯇꯥꯎ ꯑꯗꯨꯕꯨꯗꯤ ꯑꯩꯈꯣꯏ ꯑꯅꯤ ꯋꯥꯔꯤ ꯑꯃ ꯁꯨꯝ ꯁꯥꯟꯅꯔꯝꯕꯅꯦ ꯑꯣ ꯃꯣꯏ ꯃꯄꯥꯗꯣ ꯅꯨꯄꯤ ꯑꯃ ꯀꯣꯏꯔꯦꯌꯦ ꯑꯗꯨꯗꯩꯗ ꯑꯩꯗꯤ ꯋꯥꯔꯤꯗꯨ ꯅꯨꯡꯉꯥꯏꯃꯟꯈ꯭ꯔꯗꯅ ꯃꯈꯥ ꯁꯨꯝ ꯇꯥꯔꯒ ꯍꯪ ꯂꯩꯊꯣꯛꯑꯕ ꯏꯇꯥꯎ ꯐꯥꯒꯤꯗꯤ ꯏꯔꯥꯏ ꯂꯥꯏꯅ ꯑꯦꯔꯥ ꯁꯟꯅꯥꯎ ꯃꯆꯥ ꯑꯃꯈꯛ ꯐꯥꯕꯨ ꯐꯥꯅꯤ ꯅꯪ ꯈꯝꯕ ꯀꯩꯒꯨꯝꯕ ꯈꯔ ꯎꯠꯅꯕꯒꯤꯗꯃꯛ ꯃꯅꯥꯛꯇ ꯂꯩꯕ ꯐꯥꯟ ꯑꯃꯗ ꯐꯟ ꯆꯣꯡꯈꯠꯈꯤ ꯈꯝꯕ ꯀꯨꯝꯊꯔꯣ ꯑꯝꯇ ꯑꯇꯦꯛꯄ ꯐꯥꯅꯤ ꯈꯝꯕ ꯑꯦ ꯁꯤꯔꯣ ꯇꯦꯛꯄ ꯅꯠꯇꯦꯍꯦ ꯁꯤꯗꯤ ꯀꯣꯟꯊꯣꯛ ꯀꯣꯟꯁꯤꯟ ꯌꯥꯕ ꯐꯥꯅꯤ ꯏꯇꯥꯎ ꯀꯨꯝꯊꯔꯛꯑꯣ ꯍꯥꯏ ꯋꯥꯅꯤ ꯈꯝꯕ ꯀꯩꯁꯨ ꯇꯧꯔꯣꯏ ꯏꯇꯥꯎ ꯅꯪꯕꯣ ꯁꯣꯛꯄ꯭ꯔ ꯃꯔꯣ ꯁꯣꯛꯇꯦ ꯑꯁ ꯅꯪ ꯑꯃꯕ ꯌꯥꯔꯅꯤ ꯃꯔꯨꯞ ꯀꯔꯤꯝ ꯇꯧꯗꯦ ꯑꯩ ꯑꯗꯨꯝ ꯍꯧꯒꯠꯆꯔꯛꯀꯦ ꯌꯥꯕꯨ ꯌꯥꯔꯗ꯭ꯔꯣ ꯌꯥꯔꯦ ꯏꯇꯥꯎ ꯃꯌꯥꯝ ꯋꯥ ꯅꯣꯛꯇꯨꯅ ꯂꯩꯔꯤ ꯈꯝꯕꯒꯤ ꯃꯇꯧ ꯑꯗꯨꯗ ꯑꯗꯨꯕꯨ ꯀꯔꯣꯝꯗꯒꯤꯅꯣ ꯈꯪꯍꯧꯗꯦ ꯇꯟꯖꯥ ꯑꯗꯨꯗ ꯏꯆꯝ ꯆꯝꯕ ꯐꯤꯃꯜ ꯁꯦꯠꯄ ꯅꯤꯄꯥ ꯑꯃꯈꯛ ꯎꯀꯣꯛ ꯋꯥꯀꯣꯛ ꯃꯇꯦꯛ ꯈꯔ ꯃꯀꯣꯛꯇ ꯀꯣꯛꯊꯣꯡ ꯁꯥꯔꯗꯨꯅ ꯇꯤꯜꯂꯤꯕ ꯃꯤꯌꯥꯝ ꯃꯔꯛ ꯑꯗꯨꯗ ꯆꯪꯁꯤꯜꯂꯛꯂꯝꯃꯤ ꯀꯅꯥꯅꯁꯨ ꯃꯥꯕꯨ ꯃꯁꯛ ꯈꯪꯗꯦ ꯈꯝꯕꯕꯨ ꯃꯥꯅ ꯌꯦꯡꯂꯛꯏ ꯑꯗꯨꯒ ꯑꯃꯨꯛ ꯑꯇꯦꯛꯄ ꯐꯥꯟ ꯑꯗꯨꯕꯨ ꯁꯦꯝꯖꯤꯟꯕ ꯍꯣꯠꯅꯔꯤꯕ ꯏꯕꯣꯍꯜꯗ ꯑꯃꯨꯛ ꯌꯦꯡꯂꯛꯏ ꯑꯃꯨꯛꯁꯨ ꯌꯦꯡꯉꯤ ꯃꯤꯌꯥꯝ ꯑꯗꯨꯗ ꯀꯔꯤꯒꯤꯅꯣ ꯃꯈꯣꯏꯅ ꯃꯤꯑꯣꯏ ꯑꯃꯈꯛꯇ ꯃꯤꯠꯌꯦꯡ ꯇꯥꯔꯒ ꯑꯁꯨꯛ ꯄꯦꯟꯅ ꯅꯣꯛꯂꯤꯕꯁꯤ ꯈꯜꯂꯗꯨꯅ ꯅꯤꯄꯥ ꯑꯗꯨ ꯃꯃꯣꯟ ꯇꯝꯖꯩ ꯃꯍꯥꯛꯀꯤ ꯄꯥꯟꯗꯝꯗꯤ ꯃꯤꯌꯥꯝꯁꯤꯡꯅ ꯀꯔꯤ ꯈꯜꯂꯤ ꯀꯔꯤ ꯇꯧꯔꯤ ꯈꯪꯗꯣꯛꯄ ꯑꯁꯤꯅꯤ ꯈꯝꯕ ꯃꯌꯥꯏꯗ ꯑꯃꯨꯛ ꯊꯣꯔꯛꯏ ꯑꯗꯨꯒ ꯃꯈꯧ ꯄꯣꯡꯅ ꯂꯥꯎꯊꯔꯛꯏ ꯍꯌꯦꯡꯗꯤ ꯑꯩꯅ ꯃꯤꯌꯥꯝ ꯃꯃꯥꯡꯗ ꯁꯨꯡꯁꯣꯏ ꯁꯣꯏꯗꯅ ꯃꯃꯥꯡꯗ ꯑꯃꯨꯛꯐꯥꯎ ꯑꯩꯅ ꯎꯠꯈꯤꯗ꯭ꯔꯤꯕ ꯑꯉꯛꯄ ꯑꯩꯒꯤ ꯊꯧꯅꯥ ꯑꯃ ꯎꯠꯂꯒꯅꯤ ꯃꯌꯥꯝꯁꯨ ꯁꯨꯡꯁꯣꯏ ꯁꯣꯏꯗꯅ ꯃꯇꯝ ꯆꯥꯅ ꯂꯥꯛꯄꯤꯌꯨꯀꯣ ꯀꯔꯝꯕ ꯊꯧꯅꯥ ꯀꯔꯝꯕ ꯃꯑꯣꯡꯅꯣꯅꯦ ꯃꯗꯨꯗꯤ ꯍꯧꯖꯤꯛ ꯍꯥꯏꯕ ꯌꯥꯗ꯭ꯔꯦ ꯑꯩꯁꯨ ꯍꯣꯔꯦꯟ ꯅꯨꯃꯤꯗꯥꯡ ꯇꯨꯝꯃꯝꯗꯥꯏꯗ ꯈꯟꯒꯗꯧꯔꯤꯕꯅꯤ ꯀꯔꯤ ꯇꯨꯝꯃꯝꯗꯥꯏꯗ ꯈꯟꯗꯣꯏꯅꯤ ꯍꯥꯏꯕ ꯍꯦꯛ ꯅꯥꯀꯜ ꯑꯗꯨꯋꯥꯏꯗꯅ ꯏꯕꯣꯍꯜ ꯁꯤꯡ ꯆꯟꯕ ꯍꯜꯂꯛꯄ ꯑꯍꯜ ꯑꯣꯏꯔꯕ ꯅꯤꯄꯥ ꯑꯃꯈꯛꯀꯤ ꯃꯇꯦꯡ ꯄꯥꯡꯕꯤꯔꯤ ꯏꯕꯨꯡꯉꯣ ꯀꯔꯤꯒꯤꯅꯣ ꯅꯪꯅ ꯃꯤꯌꯥꯝꯒꯤ ꯃꯇꯦꯡ ꯑꯁꯨꯛ ꯌꯥꯝꯅ ꯄꯥꯡꯂꯤꯕꯁꯤꯕꯣ ꯑꯗꯨꯒ ꯋꯥꯗꯤ ꯅꯣꯡꯃꯇꯁꯨ ꯁꯨꯡꯉꯥꯡ ꯉꯥꯡꯗꯦ ꯈꯨꯔꯥ ꯋꯥ ꯉꯥꯡꯂꯒ ꯂꯩꯕꯒ ꯊꯕꯛ ꯑꯣꯏꯅ ꯁꯠ ꯄꯥꯡꯊꯣꯛꯄꯒ ꯀꯔꯝꯕꯅ ꯐꯒꯦꯅꯦ ꯈꯨꯔꯥ ꯇꯧꯔꯤꯕ ꯃꯇꯧ ꯑꯗꯨ ꯁꯛꯂꯣꯠꯄ ꯅꯤꯡꯊꯧ ꯑꯗꯨꯅ ꯂꯥꯞꯇꯛꯅ ꯎꯏ ꯃꯃꯤꯠ ꯑꯗꯨ ꯁꯟꯇ꯭ꯔꯤꯛ ꯌꯦꯡꯗꯨꯅ ꯂꯩ ꯉꯥꯏꯍꯥꯛꯀꯤ ꯃꯇꯨꯡ
lam koiba nipa ado sa yonpham kaithel amagi nakalda pothaduna leiringai khunja kharana ngangnaba tare ꯈꯝꯕꯁꯦ ꯀꯟꯗꯤ ꯀꯜꯂꯤꯅꯦꯀꯣ ꯃꯥ ꯍꯥꯏꯕꯨ ꯈꯔ ꯄꯪꯖꯕꯩ ꯋꯥꯅꯤ ꯑꯍꯣꯏꯗ 이보할나 싱디싱바 뭐나 아무 뚜민뚜민을 내건바 하이금다나 싱주 싱바 깐주 깐바이 코이보 ꯉꯥꯛ ꯁꯦꯟꯕꯤꯕ ꯉꯝꯒꯗꯕ ꯂꯨꯆꯤꯡꯕ ꯑꯃꯒ ꯂꯩꯖꯔꯕꯗꯤꯀꯣ lam koiba nipa ado sanariba warising ado munna tuminna tai ꯑꯩꯈꯣꯏꯒꯤ ꯂꯩꯕꯥꯛꯁꯤꯁꯨ ꯆꯞ ꯃꯥꯟꯅꯩ ꯂꯥꯟꯃꯤꯅꯕꯨ ꯋꯥꯈꯜ ꯌꯥꯎꯗ꯭ꯔꯕ ꯀꯥꯟꯅꯕ ꯀꯔꯤꯁꯨ ꯂꯩꯇꯦ ꯋꯥꯈꯜ ꯈꯟꯕ ꯃꯣꯏꯁꯨ ꯃꯁꯤ ꯃꯉꯥꯏꯔꯦ ꯊꯧꯅꯥꯅꯕꯨ ꯌꯥꯎꯗ꯭ꯔꯕ ꯆꯠꯅꯐꯝ ꯀꯔꯤꯁꯨ ꯂꯩꯇꯦ ꯊꯣꯡ ꯃꯥꯟꯅꯅ ꯑꯅꯤꯃꯛ ꯆꯠꯃꯤꯟꯅꯗ꯭ꯔꯕꯗꯕꯨ ꯀꯔꯝꯅ ꯂꯩꯕꯥꯛ ꯑꯃ ꯈꯨꯀꯟ ꯄꯥꯡꯒꯟꯅ ꯆꯥꯡ ꯄꯨꯃꯤꯟꯅꯕ ꯌꯥꯒꯅꯤ ꯅꯨꯃꯤꯠ ꯂꯩꯊꯔꯛꯂꯦ ꯂꯥꯞꯇꯛꯅ ꯂꯝꯀꯣꯏꯕ ꯑꯗꯨꯅ ꯏꯁꯤꯡ ꯄꯨꯟ ꯑꯃꯕꯨ ꯊꯥꯡꯒꯠꯄ ꯍꯣꯠꯅꯔꯤꯕ ꯑꯗꯨ 이보ꯍꯜꯅ ꯎꯔꯦ ꯄꯨꯂꯞ ꯄꯨꯂꯞ ꯆꯦꯟꯁꯤꯜꯂꯦ ꯃꯅꯥꯛ ꯑꯗꯨꯗ ꯑꯩ ꯃꯇꯦꯡ ꯄꯥꯡꯖꯒꯦ ꯌꯥꯝꯅ ꯊꯥꯒꯠꯆꯔꯤ ꯑꯩꯕꯨ ꯀꯅꯥꯅꯣ ꯍꯥꯏꯅꯗꯤ ꯍꯪꯂꯔꯣꯏꯗ ꯁꯣꯝꯗꯤ ꯌꯥꯝꯅ ꯁꯣꯟꯅꯁꯨ ꯎꯔꯦ ꯃꯗꯨꯒꯤꯗꯤ ꯈꯪꯂꯨꯔꯒ ꯀꯔꯤꯁꯨ ꯊꯣꯏꯗꯣꯛꯆꯗ꯭ꯔꯦ ꯇꯟꯖꯥ ꯑꯗꯨꯗ ꯈꯝꯕ ꯁꯠ ꯐꯥꯎꯖꯤꯜꯂꯛꯑꯦ ꯃꯣꯏꯒꯤ ꯃꯃꯥꯡ ꯑꯗꯨꯕꯨ ꯁꯝꯂꯒ ꯑꯗꯨꯕꯨ ꯀꯔꯤꯒꯨꯝꯕ ꯑꯁꯦꯡꯕ ꯊꯧꯅꯥ ꯄꯥꯝꯂꯕꯗꯤ ꯑꯩꯕꯨ ꯀꯧꯔꯛꯑꯣꯍꯦ ꯑꯍꯣꯏ ꯁꯣꯏꯗꯅ ꯀꯧꯖꯔꯛꯀꯦ ꯅꯨꯃꯤꯠꯇꯨꯒꯤ ꯅꯨꯃꯤꯗꯥꯡ ꯑꯗꯨꯃꯛꯇꯗ ꯈꯨꯜ ꯑꯗꯨꯒꯤ ꯋꯥꯡꯃꯗ ꯃꯈꯣꯏ ꯀꯥꯡꯕꯨ ꯈꯔ ꯁꯪꯇꯞ ꯁꯥꯗꯨꯅ ꯂꯩꯔꯤꯕ ꯑꯗꯨꯗ ꯂꯝꯀꯣꯏꯕ ꯅꯤꯄꯥ ꯑꯗꯨ ꯆꯪꯁꯤꯜꯂꯛꯑꯦ ꯑꯗꯨꯒ ꯃꯥꯒꯤ ꯃꯩꯈꯨꯝ ꯁꯛꯇꯝ ꯑꯗꯨ ꯍꯥꯡꯗꯣꯔꯛꯂꯝꯃꯤ 이닝ꯊꯧꯅ ꯊꯤꯕꯤꯔꯨꯕꯗꯨ ꯐꯪꯕꯤꯔꯛꯂꯕ꯭ꯔꯥ ꯈ꯭ꯋꯥꯏꯗꯒꯤ ꯂꯥꯎ ꯈꯣꯡꯕ ꯋꯥꯍꯣꯡ ꯑꯃꯒ ꯈ꯭ꯋꯥꯏꯗꯒꯤ ꯇꯞꯄ ꯊꯦꯡꯒꯨ ꯑꯃꯒ ꯐꯪꯂꯦ ꯍꯥꯏꯕꯤꯔꯤꯕꯁꯤꯕꯨ 이닝ꯊꯧ ꯑꯃꯅ ꯂꯧꯁꯤꯡꯗꯤ ꯑꯃꯠꯇ ꯌꯥꯎꯗꯕ ꯃꯄꯥꯡꯒꯜꯗꯤ ꯁꯃꯨ 2,000ꯃꯨꯛ ꯀꯟꯕꯅꯤ ꯑꯃꯅ ꯃꯅꯥ ꯄꯨꯡꯕꯅꯤ ꯃꯁꯥꯅ ꯃꯁꯥꯕꯨ ꯊꯥꯖꯕꯒꯤ ꯆꯥꯡꯗꯤ ꯅꯦꯝꯖꯕ ꯂꯧꯁꯤꯡꯗꯤ ꯅꯤꯡꯊꯧ 10ꯒꯨꯝꯅ ꯊꯣꯏꯕꯅꯤ ꯑꯩꯈꯣꯏꯒꯤ ꯂꯩꯕꯥꯛ ꯑꯁꯤꯅ ꯆꯥꯡ ꯃꯥꯟꯅꯅ ꯇꯪꯗꯨ ꯂꯩꯇꯥꯍꯟꯒꯦ ꯈꯟꯅ ꯃꯊꯧ ꯂꯩꯔꯤꯕ ꯑꯁꯦ ꯃꯈꯣꯏ ꯑꯅꯤꯅ ꯀꯔꯤꯒꯨꯝꯕ ꯄꯨꯟꯁꯤꯜꯂꯛꯂꯕꯗꯤ ꯃꯇꯦꯡ ꯁꯣꯏꯗꯅ ꯑꯣꯏꯅꯒꯅꯤ ꯃꯈꯣꯏ ꯑꯅꯤꯅ ꯄꯨꯔꯛꯄ ꯉꯝꯒꯅꯤ ꯍꯥꯏꯔꯕꯃꯛꯁꯨ ꯌꯥꯔꯦ ꯑꯩꯒꯤ ꯋꯥꯈꯜꯗꯗꯤ ꯑꯗꯨꯗꯤ 이닝ꯊꯧ ꯇꯨꯝꯗꯨꯅ ꯂꯩꯔꯤꯕ ꯅꯤꯄꯥ ꯍꯧꯒꯠꯂꯣ ꯍꯌꯦꯡꯁꯦ ꯅꯍꯥꯛꯅ ꯄꯥꯎꯖꯦꯜ ꯑꯃ ꯊꯥꯔꯨꯅꯕ ꯊꯧꯔꯥꯡ ꯁꯤꯜꯂꯨ ꯂꯥꯎꯊꯣꯛꯂꯝꯃꯨ ꯄꯥꯡꯒꯜ ꯂꯧꯁꯤꯡꯒꯤ ꯆꯥꯌꯦꯡ ꯑꯃꯈꯛ ꯄꯥꯡꯊꯣꯛꯀꯅꯤ ꯍꯥꯏꯅ ꯃꯊꯪꯒꯤ ꯅꯨꯃꯤꯠꯅꯤ ꯑꯌꯨꯛꯀꯤ ꯃꯇꯝꯗꯅꯤ ꯈꯝꯕ ꯍꯥꯟꯅꯒꯨꯝ ꯈꯨꯜꯒꯤ ꯆꯥꯎꯔꯕ ꯂꯝꯄꯥꯛ ꯑꯗꯨꯗ ꯃꯥꯒꯤ ꯑꯇꯣꯞꯄ ꯃꯑꯣꯡ ꯑꯃꯃꯨꯛ ꯄꯥꯡꯊꯣꯛꯅꯕꯒꯤꯗꯃꯛ ꯊꯧꯔꯥꯡ ꯁꯦꯝ ꯁꯥꯗꯨꯅ ꯂꯩꯔꯝꯃꯤ ꯇꯟꯖꯥ ꯑꯗꯨꯗ ꯁꯒꯣꯜ ꯄꯥꯎꯃꯤꯗꯨꯁꯨ ꯃꯈꯣꯏ ꯃꯅꯥꯛ ꯑꯗꯨꯕꯨ ꯇꯝꯅ ꯄꯥꯎꯖꯦꯜ ꯂꯧꯊꯣꯔꯛꯂꯝꯃꯤ ꯅꯤꯡꯊꯧ ꯂꯩꯁꯪꯒꯤ ꯑꯊꯪꯅꯤ ꯃꯁꯥꯅ ꯃꯁꯥꯕꯨ ꯊꯥꯖꯅ ꯀꯜꯂꯤ ꯑꯃꯁꯨꯡ ꯁꯤꯡꯉꯤ ꯍꯥꯏꯅ ꯈꯟꯖ ꯂꯧꯖꯕ ꯈꯨꯗꯤꯡꯅ ꯅꯤꯡꯊꯧꯒꯤ ꯀꯣꯅꯨꯡꯗ ꯁꯨꯡꯁꯣꯏ ꯁꯣꯏꯗꯅ ꯂꯥꯛꯀꯗꯕꯅꯤ ꯑꯗꯨꯒ ꯆꯥꯡꯌꯦꯡ 3ꯈꯛ ꯄꯥꯡꯊꯣꯛꯀꯅꯤ ꯃꯗꯨꯗ ꯀꯔꯤꯒꯨꯝꯕ ꯃꯥꯏ ꯄꯥꯛꯅ ꯉꯝꯂꯕꯗꯤ ꯅꯤꯡꯊꯧꯒꯤ ꯋꯥꯇꯥꯂꯣꯏ ꯑꯣꯏꯒꯗꯧꯔꯤꯕꯅꯤ ꯇꯥꯎ ꯇꯥꯗꯕꯁꯤꯡꯁꯨ ꯇꯥꯍꯧꯔꯣ ꯇꯥꯍꯧꯕꯁꯤꯡꯁꯨ ꯑꯃꯨꯛꯀ ꯇꯥꯍꯧꯔꯣ ꯀꯔꯤꯕ ꯍꯧꯖꯤꯛꯀꯤꯗꯣ ꯄꯥꯏ ꯍꯣꯏ ꯇꯥꯍꯧꯔꯤꯗꯅ ꯍꯧꯖꯤꯛꯀꯤꯗꯣ ꯀꯟꯁꯨ ꯀꯟꯕ ꯁꯤꯡꯁꯨ ꯁꯤꯡꯕ ꯍꯣꯏ ꯑꯁꯤꯗꯤ ꯑꯩꯅꯤꯅꯦ ꯑꯩꯗꯤ ꯀꯟꯁꯨ ꯀꯟꯗꯦ ꯑꯗꯨꯒ ꯃꯔꯨꯁꯨ ꯑꯣꯏꯔꯝꯒꯗꯕ ꯃꯥꯟꯗꯦ ꯅꯪꯗꯤ ꯑꯗꯨꯒꯤ ꯀꯔꯤꯒꯤ ꯋꯥꯏꯕ ꯑꯩ ꯍꯥꯏꯒꯦ ꯇꯥꯎꯁꯤ
Sangsarꯁꯤꯗ ꯂꯩꯔꯤꯕ ꯑꯀꯟꯕ ꯅꯤꯄꯥ ꯑꯃꯒꯤ ꯃꯥꯒꯤ ꯃꯅꯤꯡꯗ ꯃꯥꯒꯤ ꯁꯦꯟꯗꯜ ꯐꯦꯅꯥꯠ ꯄꯥꯏꯅꯅꯕ ꯁꯦꯟꯅꯅꯕ ꯃꯤꯑꯣꯏ ꯑꯃꯗꯤ ꯑꯗꯨꯃꯛ ꯗꯔꯀꯥꯔ ꯃꯊꯧ ꯂꯩꯔꯤꯕꯅꯤꯅꯦ ꯅꯪꯕ. ꯑꯗꯨꯕꯨ ꯐꯦꯅꯥꯠ ꯑꯗꯨꯅꯗꯤ ꯍꯦꯟꯅ ꯃꯔꯨ ꯑꯣꯏꯕꯅꯤꯀꯣ. ꯍꯣꯏꯅꯦ, ꯃꯗꯨꯕꯨ ꯌꯥꯎꯗ꯭ꯔꯕꯗꯤ ꯊꯧꯅꯥ ꯐꯕ ꯅꯤꯄꯥꯗꯨ ꯀꯔꯝ ꯆꯠꯀꯅꯤ? ꯃꯔꯨꯞ ꯑꯅꯤꯗꯨꯅ ꯅꯤꯡꯊꯧꯒꯤ ꯀꯣꯅꯨꯡꯗ ꯆꯠꯂꯅꯤ ꯁꯥꯟꯅꯔꯤꯕ ꯋꯥꯔꯤꯗꯨ ꯇꯥꯔꯒ ꯈꯨꯟꯖꯥꯁꯤꯡ ꯑꯗꯨꯗꯤ ꯃꯕꯨꯛ ꯄꯥꯏꯗꯅ ꯄꯦꯟꯅ ꯅꯣꯛꯆꯔꯦ. ꯁꯥꯡꯉꯤ ꯂꯝꯕꯤ ꯑꯗꯨ ꯌꯧꯕ ꯈꯝꯕ ꯅꯥꯏꯗꯦ. ꯄꯥꯠ ꯀꯌꯥ, ꯇꯨꯔꯦꯜ ꯀꯌꯥ, ꯆꯤꯡꯖꯥꯎ ꯎꯃꯪ ꯀꯌꯥ ꯐꯥꯎꯗꯅ ꯂꯥꯛꯑꯦ ꯃꯈꯣꯏ ꯑꯅꯤꯗꯨ. ꯈꯝꯕ ꯃꯃꯥꯡ ꯏꯊꯪ ꯊꯪꯅ, ꯃꯔꯦꯡꯕꯥꯟ ꯑꯗꯨ ꯃꯁꯣꯡ ꯐꯥꯟꯒꯠꯂꯗꯨꯅ ꯃꯨꯛꯊꯣꯛ ꯃꯨꯛꯁꯤꯟ ꯇꯧꯔꯒ ꯂꯥꯟꯃꯤꯒꯤ ꯂꯨꯆꯤꯡꯕ ꯑꯃꯒꯨꯝ ꯃꯥꯡ ꯊꯥꯗꯨꯅ ꯍꯥꯏꯅ ꯍꯨꯝꯅ ꯂꯥꯛꯑꯦ. ꯏꯕꯣꯍꯜꯅ ꯃꯥꯒꯤ ꯍꯦꯛ ꯃꯔꯨꯝꯗ ꯏꯇꯨꯛ ꯇꯨꯛꯊꯅ ꯆꯥꯅꯕ ꯈꯔꯒ ꯊꯛꯅꯕ ꯏꯁꯤꯡ ꯄꯥꯇ꯭ꯔ ꯈꯔꯒ ꯍꯥꯞꯄ ꯄꯥꯏꯇꯨ ꯃꯆꯥ ꯑꯃ ꯌꯥꯟꯗꯨꯅ ꯂꯥꯛꯑꯦ. ꯄꯨꯡ 2ꯔꯣꯝ ꯍꯧꯖꯤꯟꯈ꯭ꯔꯦ. 이보할, ꯑꯀꯟꯕ ꯃꯤꯁꯤꯕꯨ ꯆꯣꯛꯊꯕ ꯋꯥꯕꯒ ꯐꯥꯎꯅꯕ꯭ꯔꯥꯅꯦ? ꯋꯥꯈꯜꯗ ꯏꯈꯟ ꯈꯟꯗꯕꯤꯗ ꯃꯥꯏ ꯊꯣꯛꯄ ꯑꯃ ꯈꯨꯅꯤꯡꯅ ꯆꯠꯂꯤꯔꯥ ꯈꯨꯃꯥꯡꯅ ꯆꯠꯂꯤꯔꯥ ꯈꯪꯗꯒꯩ ꯌꯥꯡꯅ ꯄꯪꯆꯠꯇ ꯆꯠꯂꯕꯗꯤ ꯋꯥꯏ ꯍꯥꯏꯅꯕꯅꯤ. ꯑꯥꯏ, ꯆꯨꯝꯕ꯭ꯔꯥꯅꯦ ꯑꯗꯨꯕꯣ? ꯑꯉꯛꯄ ꯈꯝꯕꯅꯤ. ꯃꯥꯒꯤ ꯆꯠꯄ ꯈꯣꯡꯖꯦꯜ ꯈꯔ ꯇꯞꯊꯔꯛꯏ. ꯅꯨꯃꯤꯠ ꯂꯩꯊꯔꯛꯄ ꯁꯟꯙ꯭ꯌꯥ ꯋꯥꯏꯔꯝ ꯑꯗꯨꯋꯥꯏꯗ ꯃꯈꯣꯏ ꯑꯅꯤ ꯄꯣꯊꯥꯕ ꯌꯥꯕ ꯎꯖꯥꯎ ꯑꯃꯒꯤ ꯃꯈꯣꯡꯗ ꯄꯣꯊꯥꯔꯦ. ꯏꯕꯣꯍꯜ ꯃꯥꯒꯤ ꯄꯥꯏꯇꯨ ꯃꯆꯥ ꯑꯗꯨ ꯍꯥꯡꯗꯣꯔꯛꯑꯦ. ꯑꯗꯨꯒ ꯆꯥꯛꯅ ꯁꯦꯝꯕ ꯃꯇꯨꯝ ꯇꯥꯕ ꯀꯔꯤꯒꯨꯝꯕ ꯑꯍꯥꯎꯕ ꯄꯣꯠꯁꯛ ꯑꯃ ꯄꯨꯊꯣꯔꯛꯑꯦ. ꯑꯗꯨꯕꯨ ꯈꯝꯕꯗꯤ ꯀꯔꯤꯁꯨ ꯄꯨꯔꯛꯄ ꯅꯠꯇꯦ. ꯑꯦ, ꯅꯪꯗꯤ ꯆꯥꯅꯕꯒ ꯄꯨꯔꯛꯏꯅ? ꯅꯪꯅ ꯇꯧꯕ ꯉꯝꯕ ꯄꯨꯔꯛꯄ, ꯑꯩꯅ ꯆꯥꯅꯅꯕ ꯆꯔꯥ ꯋꯥꯅꯕ ꯄꯨꯔꯛꯄ. ꯑꯦ, ꯃꯈꯣꯏ ꯑꯅꯤ ꯈꯣꯡꯆꯠ ꯃꯈꯥ ꯇꯥꯔꯛꯑꯦ. ꯎꯅ ꯁꯥꯕ ꯑꯇꯦꯛꯄ ꯊꯣꯡ ꯑꯃ ꯊꯦꯡꯅꯔꯝꯃꯤ. ꯈꯝꯕ ꯐꯟ ꯆꯣꯡꯈꯠꯂꯦ ꯊꯣꯡ ꯑꯗꯨꯗ. ꯊꯧꯔꯤꯗꯨ ꯅꯥꯟꯊꯣꯔꯛꯀꯗꯧꯔꯦ ꯀꯣꯝꯃꯤ ꯍꯥꯏꯕꯒꯤ ꯃꯃꯤ ꯏꯕꯣꯍꯜꯅ ꯎꯔꯛꯏ. ꯂꯥꯎꯏ ꯈꯝꯕꯗ. ꯇꯟꯖꯥ ꯑꯗꯨꯗ ꯊꯣꯡꯗꯨ ꯇꯦꯛꯀꯗꯕꯒꯤ ꯐꯦꯔꯦ ꯍꯥꯏꯕ ꯍꯧꯔꯛꯏ. ꯈꯝꯕ ꯇꯨꯔꯦꯜ ꯑꯗꯨꯒꯤ ꯂꯩꯔꯥꯏ ꯃꯄꯥꯟꯗ ꯂꯣꯡꯅ ꯇꯥꯏ. ꯏꯕꯣꯍꯜꯅ ꯆꯦꯛꯁꯤꯟꯅ ꯊꯧꯔꯤꯁꯤꯡ ꯑꯗꯨ ꯆꯦꯠꯅ ꯂꯥꯛꯁꯤꯜꯂꯤ. ꯑꯗꯨꯒ ꯊꯥꯔꯤꯕ ꯎꯄꯥꯛꯁꯤꯡ ꯑꯗꯨꯕꯨ ꯑꯃꯃꯝꯇ ꯑꯣꯏꯅ ꯆꯦꯠꯂꯕ ꯌꯦꯡꯂꯗꯨꯅ ꯃꯍꯥꯛꯅ ꯃꯥꯡ ꯊꯥꯔꯒ ꯃꯈꯣꯏ ꯑꯅꯤ ꯄꯨꯟꯅ ꯂꯥꯟꯊꯣꯛꯃꯤꯟꯅꯕ ꯉꯝꯂꯦ. 하이씨, 실합니다. 관리관이 했다 뻥나 야분하디고 타와이 망독랍니다. ꯅꯪꯒꯤ ꯊꯧꯅꯥꯗꯣ ꯃꯄꯥ ꯆꯨꯝꯅ ꯏꯟꯕꯤꯔꯕꯗꯤ ꯐꯒꯗꯕ. ꯃꯄꯥ ꯆꯨꯝꯕ ꯃꯊꯧ ꯑꯣꯏꯔꯦ ꯃꯔꯨꯞ. ꯍꯣꯏ ꯃꯔꯨ. ꯀꯥꯏꯅ ꯊꯪꯗ ꯅꯤꯡꯊꯧꯒꯤ ꯄꯥꯛ ꯆꯥꯎꯔꯕ ꯂꯪꯅ ꯃꯁꯦꯛ ꯊꯣꯏꯔꯕ ꯁꯅꯥ ꯊꯣꯡ ꯑꯗꯨ ꯌꯧꯁꯤꯜꯂꯛꯂꯦ. ꯑꯔꯪꯕ ꯃꯆꯨ ꯐꯤꯖꯦꯠ ꯀꯌꯥꯅ ꯂꯩꯇꯦꯡꯂꯤꯕ ꯊꯣꯡꯉꯥꯛꯀ ꯃꯅꯥꯏꯁꯤꯡ ꯂꯦꯞꯇꯨꯅ ꯂꯩꯕ ꯑꯗꯨꯁꯨ ꯎꯕ ꯐꯪꯂꯦ. ꯀꯣꯅꯨꯡ ꯃꯅꯨꯡꯗꯒꯤ ꯅꯤꯟ ꯊꯣꯏꯔꯕ ꯗꯣꯟꯖꯥꯎꯒꯤ ꯈꯣꯟꯖꯦꯜꯁꯨ ꯇꯥꯕ ꯐꯪꯂꯛꯂꯦ. ꯈꯝꯕ ꯃꯥꯒꯤ ꯍꯧꯅꯕꯤ ꯃꯁꯣꯡ ꯐꯪꯒꯠꯄꯤ ꯑꯗꯨ ꯍꯧꯔꯛꯂꯦ. ꯁꯤ ꯌꯧꯔꯗꯤ ꯑꯩꯒꯤ ꯄꯥꯂꯤ ꯑꯃꯨꯛ ꯂꯥꯛꯂꯦꯗꯅ. ꯀꯣꯅꯨꯡ ꯃꯅꯨꯡꯒꯤ ꯆꯥꯎꯔꯕ ꯃꯥꯡꯇꯣꯞ ꯃꯅꯨꯡ ꯑꯗꯨꯗ ꯅꯤꯡꯊꯧ ꯃꯥꯒꯤ ꯉꯥꯟꯊꯣꯏꯔꯕ ꯐꯝꯐꯝ ꯂꯥꯡ ꯑꯗꯨꯗ ꯅꯤꯡꯉꯥꯏꯗꯅ ꯐꯝꯗꯨꯅ ꯂꯩꯔꯝꯃꯤ. ꯈꯝꯕ ꯈꯣꯡꯀꯥꯞ ꯂꯥꯎꯅ ꯒꯝ ꯊꯥꯡꯂꯗꯨꯅ ꯈꯣꯡꯊꯥꯡꯒꯤ ꯈꯣꯟꯊꯣꯛ ꯍꯧꯍꯟꯅ ꯒ꯭ꯔꯝ ꯆꯪꯁꯤꯜꯂꯛꯏ. 이닝ꯊꯧ, ꯅꯅꯥꯏ ꯑꯩꯍꯥꯛꯅ ꯄꯨꯅꯦꯝꯖꯔꯤꯗꯣ. ꯅꯅꯥꯏ ꯑꯩꯍꯥꯛꯁꯦ ꯊꯥꯡꯃꯩꯒꯤ ꯈ꯭ꯋꯥꯏꯗꯒꯤ ꯑꯀꯟꯕ ꯅꯤꯄꯥꯅꯤ. ꯏꯕꯣꯍꯜ ꯃꯀꯣꯛꯇꯃꯛ ꯅꯣꯜꯂꯤ, ꯇꯨꯃꯤꯟꯅ ꯂꯩ. ꯅꯤꯡꯊꯧ ꯂꯩꯁꯪ ꯋꯥ ꯃꯆꯦꯠ ꯑꯃꯠꯇ ꯉꯥꯡꯕ ꯇꯧꯗꯦ. ꯃꯗꯨꯒꯤ ꯃꯍꯨꯠ ꯀꯣꯅꯨꯡꯒꯤ ꯍꯦꯛ ꯋꯥꯡꯃ ꯃꯄꯥꯜꯗ ꯈꯨꯗꯣꯝꯕꯤ ꯊꯤꯜꯂꯛꯏ. ꯑꯇꯩ ꯀꯔꯤꯗꯁꯨ ꯅꯠꯇꯦ ꯃꯥꯅ ꯊꯤꯜꯂꯤ ꯇꯥꯛꯂꯤꯕ ꯑꯗꯣ. ꯅꯨꯃꯤꯠ ꯀꯌꯥꯅꯤ ꯑꯄꯦꯠꯄ ꯂꯩꯈꯣꯝ ꯀꯌꯥꯅ
마롤 팜진두나 레이크라바 부타리바 산가리에두다니 푹 호갈리 아두가 와헤이 아마 아니따막나 찡칼로 야탕 빼래 캄바 뿌랍뿌랍 콩레이 투나 찐신키 아두가 마기 레이저바 마빵을 뿜바 부톡라가 인캇바 깐나 호네 후망 지지 따이 마카자이 깔렌기 하이카 아문바니 ngamde inkat padi laidana machi phau khajik lengde ibohalna nakal lagi lairiba oriba chakagi monga dabo munna yengduna wakhal thadari tamna changshinduna chakagi makha thangma singadada nung khara loina insil aduga khammadi yengle marup aduda inkat nabagidamag haile maringjal khaba khambane hanba leite amukso hanagum mapangal ariba makai puthokduna inkhatpu honare matam masidadi sangariyedo irai laina lekang leimai adubu yongna inkhatpa ngamle ningthau leisang momon tokche darbar manungdani khamba naha kinapangal na thauna angakpane thagalle ibohal nahaki nabudhi naroksing ningthawaina taraina lowba tawde magul na yomli adubo nakhoyane nathan tanade maithigani pullaba kandada nakhoybo namthuvigidaba male masita leiro athuibata oigani 이닝ꯊꯧ ꯑꯄꯪꯕꯅ ꯅꯥꯏꯅꯤ ꯈꯟꯕꯤꯌꯨ ꯈꯟꯖꯔꯨꯏ ꯑꯩꯍꯥꯛꯅꯗꯤ ꯑꯩꯅ ꯃꯍꯦꯜꯂꯦ ꯑꯩꯅ ꯃꯊꯣꯏꯔꯦ ꯏꯁꯥ ꯏꯊꯟꯇꯃꯛꯅ ꯑꯗꯨꯕꯨ ꯑꯩ ꯑꯁꯦ ꯃꯍꯥꯛ ꯌꯥꯎꯗꯅꯗꯤ ꯏꯊꯟꯇ ꯑꯉꯥꯎꯕ ꯑꯃꯒꯨꯝ ꯄꯥꯡꯈꯛꯅ ꯀꯔꯤꯁꯨ ꯑꯣꯏꯔꯝꯗ꯭ꯔꯦ ꯏꯅꯤꯡꯊꯧ ꯏꯐꯣꯡ ꯐꯣꯡꯖꯔꯦ 이 ꯃꯤ ꯑꯁꯦ ibohal khambadi yengle iningthau nanai ehakso mahak yaudana aigi wakhal asi khakna kaidau nungda inkhatpa ngamjaroido nakhoyane gi ware ai tare nakhoyane gi tawbu ngamba nawong na tawna sing ningthau waina loina ubu phangle khangle aruna hojek kairo batai lebak asiba thamoi singna ngak sen batare nakhoyane amana lebak asigi pambo moiduna amana lebak asigi wakhal loksing oiduna hena tangdu letaba lebak ama oina na sembada nakhoyane gi nathau pangthok charo ngasigi kolo nungja sida phammani sibo aina chingnaba letana pirabani asumna marup anido makhoi anina thangmaida mughan khibadade karigumba ahongba hanaga manadaba mami kya taba hore khamba hanagum lampakta nungti numit khudingi law khongba toramba do lepkhre madugi mahut kanagumba solba hal kayage singchanba arumba posak thangbada chensin duna mating pangba hokre ibolso madu manga ngalamdaba wa hojikti mahok sanatre magi maruksing kayabu putoktana khunja kayabu lamjing lamtak pibada mating pangkre nongmade angang amana makhoi ani gi manakta changsilaglaga kanana hena kalli haina hanglai maduda khamba nokphet tawse aduga mamana baduda khudom bithillaga mana hele khumlai ibohal yaningdi haibagum makok haire aduga makhoi animak loina kalli khumlaklam maramdi hena uthokpa hena phungdokpa aduna achumba athoiba oigani haiba natte aduna punna chaminnagadabani asumna magi phajaba ningthijaba kayabo miya mangda uthokpa phandokpa pamlamba wahong mahakso yamlaba matu kayadabo ningthina thupchinjaba tamjaki amade ikai thianba ing tapchana mong hajadaba malemgi thauda kayabo mayok nabami pairiba thingu mahakso akhak arau marakta punchi khongchat maipu naba tamba honaki khunja sing nongna biramba khamba hojikti thak amada
ꯊꯧꯒꯜꯂꯣꯟ ꯀꯌꯥꯒ ꯂꯣꯏꯅꯅ 이까이 ꯈꯨꯝꯅꯈ꯭ꯔꯦ ꯑꯃꯗꯤ ꯈꯨꯟꯖꯥꯁꯤꯡꯅ ꯃꯋꯥ ꯂꯧꯕꯤꯔꯝꯗꯕ 이보ꯍꯜ ꯃꯍꯥꯛꯀꯤ ꯋꯥꯇꯕꯨ ꯉꯥꯏꯅ ꯊꯧ ꯄꯥꯡꯊꯣꯛꯅꯕꯒꯤꯗꯃꯛ ꯁꯦꯝ ꯁꯥꯈ꯭ꯔꯦ